ꯍꯣꯟ ꯉꯝꯗ꯭ꯔꯦꯕ, ꯑꯁ, ꯋꯥꯔꯦꯕ꯫ ꯅꯨꯡꯉꯥꯏꯈ꯭ꯔꯖꯥꯠꯅꯤ ꯃꯣꯏ ꯇꯧꯔꯤ꯫ ꯑꯗꯨꯏꯗꯤ ꯑꯩ ꯌꯥꯎꯗ꯭ꯔꯁꯨ ꯑꯗꯨꯝ ꯆꯥꯏꯕꯤꯔꯝ ꯌꯥꯕꯅꯦ꯫ ꯌꯥꯔꯦ꯫ Good morning, guys. Welcome back to my channel. ꯃꯌꯥꯝ ꯅꯨꯡꯉꯥꯏꯕꯤꯔꯤꯅ ꯈꯜꯂꯤ꯫ ꯍꯧꯖꯤꯛ ꯊꯕꯛ ꯏꯪꯈꯥꯡ ꯆꯠꯅꯅꯕ ꯑꯩꯈꯣꯏ ꯑꯍꯨꯝ ꯕ꯭ꯔꯦꯛꯐꯥꯁ ꯇꯧꯒꯦꯅ ꯇꯧꯔꯤ꯫ ꯍꯦꯚꯤ ꯕ꯭ꯔꯦꯛꯐꯥꯁ ꯀꯣ, ꯄ꯭ꯂꯥꯎ ꯀꯣ, ꯆꯥꯛ ꯉꯧꯔꯦ, ꯑꯗꯨ ꯌꯦꯔꯨꯝ ꯑꯃꯒ ꯆꯥ ꯑꯃꯒ ꯊꯛꯑꯒ ꯆꯠꯂꯒꯦ ꯇꯧꯔꯤ꯫ ꯃꯥꯅ ꯃꯥꯏ ꯊꯕꯛ, ꯏꯆꯥꯅꯨꯄꯥꯅ ꯃꯥꯏ ꯁ꯭ꯀꯨꯜꯗ, ꯑꯩꯅ ꯉꯁꯤ ꯑꯗꯒꯤ ꯇ꯭ꯔꯦꯅꯤꯡ ꯂꯩꯕ ꯍꯥꯏꯇꯥꯔꯦꯀꯣ, ꯄꯦꯄꯔ ꯀꯩꯅꯣ ꯍꯥꯏꯕꯅꯤ, ꯄꯦꯄꯔ ꯏꯚꯥꯂꯨꯑꯦꯁꯟ ꯑꯦꯟ ꯀꯩꯅꯣꯝ ꯍꯥꯏꯕꯅꯤꯅꯦ, ꯑꯩ ꯀꯥꯎꯊꯣꯛꯈ꯭ꯔꯦ꯫ 3 ꯗꯦꯖꯀꯤ ꯇ꯭ꯔꯦꯅꯤꯡ ꯀꯣ, ꯑꯗꯨꯅ ꯇꯧꯒꯗꯕ ꯁꯦꯟꯇꯔꯈꯩꯗꯤ ꯑꯩꯈꯣꯏꯒꯤ ꯖꯣꯅꯣꯁꯇꯣꯟꯗꯅ ꯑꯥꯔꯠꯁꯀꯤ ꯇꯧꯒꯗꯕꯀꯣ, ꯑꯗꯨꯒ ꯇꯤꯖꯤꯗꯅ ꯁꯥꯏꯟꯁꯀꯤ, ꯑꯗꯨꯅ ꯑꯩꯈꯣꯏ ꯇꯤꯖꯤꯗ ꯆꯠꯇꯣꯏꯅꯦꯕ꯫ ꯑꯍꯥꯟꯕꯗꯅ ꯏꯅꯣꯒ꯭ꯔꯦꯜ ꯐꯪꯁꯟ ꯑꯩꯈꯣꯏ ꯖꯣꯅꯣꯁꯇꯣꯟꯗ ꯌꯥꯎꯔꯝꯃꯒ ꯇꯤꯖꯤꯗ ꯆꯠꯀꯗꯕ꯫ ꯑꯗꯨꯅ 3 ꯗꯦꯖꯀꯤ ꯇ꯭ꯔꯦꯅꯤꯡ, ꯄꯦꯄꯔ ꯏꯚꯥꯂꯨꯑꯦꯁꯟ ꯁꯦꯠꯇꯤꯡ ꯍꯥꯏꯕ ꯀꯩꯅꯣꯝ ꯍꯥꯏꯕꯅꯤ, ꯑꯩꯁꯦ ꯀꯥꯎꯊꯣꯛꯈ꯭ꯔꯦꯅꯦ꯫ ꯆꯥꯔꯣ ꯌꯥꯔꯦ, ꯄꯨꯡ 7 ꯃꯤꯅꯤꯠ 5 ꯆꯠꯂꯦ ꯍꯧꯖꯤꯛ, ꯊꯦꯡꯒꯅꯤ ꯑꯩꯈꯣꯏ꯫ 7:45 ꯇꯥꯈ꯭ꯔꯦ, ꯑꯗꯨꯅ ꯄꯨꯡ 8 ꯇꯥꯁꯟꯅꯔꯛꯇ꯭ꯔꯣꯕꯅꯤꯅ ꯒꯥꯔꯤꯁꯨ ꯐꯅ ꯆꯤꯜꯂꯦ꯫ ꯑꯉꯥꯡ ꯊꯤꯟꯕ ꯚꯦꯟ ꯃꯌꯥꯝ ꯑꯃ ꯀꯣ, ꯑꯗꯒꯤ ꯑꯩꯈꯣꯏꯒꯨꯝꯕ ꯄꯦꯔꯦꯟꯁ ꯃꯌꯥꯝ ꯑꯃ ꯍꯣꯕꯦ ꯍꯣꯕꯦ ꯉꯥꯛꯇꯅꯤ ꯊꯧꯅꯩ ꯃꯌꯥꯝꯁꯦ ꯁꯤꯗ꯫ Yes, I am going to take the shortcut. ꯀꯩ? ꯃꯄꯥꯟ ꯃꯕꯨꯛꯇꯣ ꯑꯣꯟꯃꯟꯅꯤ, ꯀꯣꯝꯕ ꯊꯨꯡꯕ ꯌꯥꯝ ꯃꯕꯨꯛꯇꯣ꯫ ꯏꯆꯥꯅꯨꯄꯥ ꯊꯥꯗꯕꯤꯔꯝꯃꯦ꯫ ꯑꯩ ꯅꯨꯄꯤ ꯃꯥ ꯄꯥꯡꯒꯩꯗ ꯑꯝꯇ ꯊꯥꯗꯔꯨꯈꯤꯒꯦ꯫ ꯇꯨꯔꯣꯏꯗ꯭ꯔꯣ ꯇꯧꯔꯤꯁꯤꯕꯣ? ꯑꯦ, ꯌꯣꯟꯕ ꯆꯠꯂꯤꯅꯤ ꯃꯣꯏꯁꯦ꯫ ꯅꯠꯇꯦ, ꯌꯣꯟꯕ ꯆꯠꯂꯁꯨ ꯇꯨꯔꯣꯏꯗ꯭ꯔꯕ ꯃꯥꯏ ꯈꯨꯍꯥꯞꯁꯦ? ꯇꯨꯗꯅꯕꯅ ꯃꯤ ꯑꯦꯛꯁꯄꯥꯔꯠꯅꯤ, ꯀꯩꯗꯧꯔꯒꯦ? ꯁꯤ ꯍꯣꯏ ꯃꯥ ꯀꯗꯥꯏꯗ ꯑꯃꯨꯛ ꯎꯔꯨꯝ ꯑꯃꯗ ꯊꯥꯔꯒ ꯌꯣꯜꯂꯨꯗꯣꯏꯅꯤ꯫ ꯑꯩꯈꯣꯏ ꯇꯤꯗꯤꯝ ꯂꯥꯏꯟꯗꯁꯨ ꯙꯃꯥ ꯑꯃ ꯌꯣꯜꯂꯤꯗꯨꯗꯤ꯫ ꯑꯗꯨꯅ ꯄꯥꯡꯒꯩꯗ ꯃꯥꯁꯦ ꯃꯤꯇꯤꯡ ꯂꯩꯕ ꯍꯥꯏꯇꯥꯔꯦꯀꯣ, ꯄꯨꯡ 8:30ꯗ꯫ 8:30ꯗ ꯃꯤꯇꯤꯡ ꯂꯩꯔꯒ ꯃꯥꯒꯤ ꯊꯕꯛ, ꯑꯇꯣꯞꯄ ꯊꯕꯛ ꯃꯣꯏꯒꯤ ꯆꯠꯆꯈꯤꯗ꯭ꯔꯣꯕꯀꯣ꯫ ꯑꯁ, ꯀꯨꯏꯔꯦꯍꯦ ꯂꯥꯛꯇꯕ꯫ ꯃꯣꯏꯒꯤ ꯃꯦꯟ ꯑꯣꯐꯤꯁꯁꯦ ꯑꯩ ꯅꯨꯄꯤꯒꯤ ꯐꯣꯔꯦꯟꯁꯤꯛ ꯁꯥꯏꯟꯁ ꯂꯦꯕꯣꯔꯦꯇꯣꯔꯤ꯫ ꯕꯥꯏ ꯕꯥꯏ꯫ ꯕꯥꯏ ꯕꯥꯏ꯫ ꯄꯨꯡ 9 ꯇꯥꯒꯗꯧꯔꯦ, ꯃꯤꯅꯤꯠ 10 ꯋꯥꯠꯂꯤ, ꯃꯤ ꯂꯥꯛꯅꯔꯦ꯫ ꯈꯔ ꯑꯝꯇ ꯈꯥꯝꯁꯤꯒꯦ꯫ ꯁꯤ ꯅꯍꯥꯟꯒꯤ ꯑꯩꯈꯣꯏ ꯁ꯭ꯀꯨꯜꯒꯤ ꯍꯣꯜꯗꯨꯅꯦꯕꯀꯣ꯫ 3 ꯗꯦꯖ ꯍꯥꯏꯗꯣꯏ ꯅꯠꯇ꯭ꯔꯣ? ꯍꯥ? ꯍꯣꯏ꯫ ꯑꯥꯗ Council of Higher Secondary School Education Manipur 3-day workshop on techniques of paper setting and evaluation ꯍꯥꯏꯕꯀꯣ꯫ ꯉꯁꯥꯏ ꯑꯩꯅ ꯇꯧꯒꯗꯕ ꯇ꯭ꯔꯦꯅꯤꯡ ꯃꯃꯤꯡ ꯀꯥꯎꯊꯣꯛꯑꯦ ꯑꯗꯣ, techniques of paper setting and evaluation ꯍꯥꯏꯕ꯫ ꯑꯗꯨꯅ ꯁꯤꯗ ꯉꯥꯏꯍꯥꯛ ꯌꯥꯎꯔꯝꯃꯒ ꯑꯁꯣꯝꯗ ꯑꯣꯏꯅ ꯆꯠꯈ꯭ꯔꯒꯦꯀꯣ꯫ ꯑꯩꯈꯣꯏꯗꯤ ꯄꯨꯡ 10 ꯅꯪꯅꯕꯅꯦꯕ꯫ ꯁꯤꯗ ꯉꯥꯏꯍꯥꯛ ꯌꯥꯎꯔꯝꯃꯁꯦ, ꯑꯗꯨꯒ ꯆꯠꯈ꯭ꯔꯁꯦ꯫ ꯁꯤꯅ ꯑꯣꯖꯥ ꯅꯤꯁꯤꯀꯥꯟꯇ꯫ 10 ꯃꯤꯅꯤꯠ 10 ꯇꯥꯁꯟꯈ꯭ꯔꯦ꯫ ꯑꯩꯈꯣꯏ ꯑꯣꯅꯔꯦꯕꯜ ꯃꯤꯅꯤꯁꯇꯔꯗꯤ ꯌꯥꯎꯗ꯭ꯔꯦꯕꯀꯣ, ꯏꯃꯥꯔꯖꯦꯟꯁꯤ ꯊꯕꯛ ꯑꯃ ꯂꯩꯕꯅ ꯃꯔꯝ ꯑꯣꯏꯔꯒ ꯃꯥꯜꯂꯦ꯫ ꯑꯗꯨꯅ ꯐꯪꯁꯟꯁꯨ ꯂꯣꯏꯔꯦ꯫ ꯑꯗꯨꯅ TGꯗ ꯑꯣꯏꯅ ꯍꯥꯏꯗꯣꯛꯑꯦ꯫ TGꯗꯗꯤ ꯃꯤ ꯙꯃꯥ ꯑꯃ ꯂꯩꯔꯦ ꯍꯥꯏꯕ ꯀꯩꯅꯣꯝ ꯍꯥꯏꯔꯤ꯫ ꯑꯩꯈꯣꯏ TGꯗ ꯄꯨꯂꯞ ꯆꯠꯃꯤꯟꯅꯒꯗꯕ ꯑꯣꯖꯥꯅꯤ꯫ ꯑꯩꯁꯦ ꯊꯧ ꯂꯩꯔꯝꯃꯦ꯫ ꯃꯥꯏꯗꯤ ꯒꯥꯔꯤ ꯃꯄꯥꯟꯗ ꯊꯝꯕꯅꯦꯕ꯫ ꯑꯁ, ꯄꯨꯡ 3 ꯇꯥꯔꯦ, ꯂꯣꯏꯔꯦꯕꯀꯣ ꯉꯁꯤꯒꯤ꯫ ꯅꯨꯡꯉꯥꯏꯔꯤ? ꯑꯩ ꯁꯛ ꯈꯪꯗ꯭ꯔꯦ꯫ ꯑꯩ ꯁꯕꯁꯀ꯭ꯔꯥꯏꯕꯔ꯫ ꯑꯣ, ꯑꯁ, ꯑꯣ꯫ ꯑꯩꯅ ꯔꯤꯁꯦꯟꯇ ꯂꯩꯕ꯫ ꯑꯣ, ꯑꯣ, ꯔꯤꯁꯦꯟꯇ ꯂꯩꯕ? ꯑꯣ꯫ ꯑꯣ꯫ ꯑꯩ ꯌꯥꯎꯔꯛꯀꯗꯣꯏꯔꯣ ꯈꯔ? ꯑꯧ, ꯌꯥꯎꯔꯛꯀꯗꯣꯏꯅꯦ꯫ ꯑꯩꯅ ꯍꯧꯖꯤꯛ ꯕ꯭ꯂꯣꯛ ꯇꯧꯔꯤꯉꯩꯗ ꯑꯣꯖꯥ ꯑꯃ ꯊꯦꯡꯅꯔꯦꯀꯣ꯫ ꯑꯣꯖꯥꯒꯤ ꯃꯤꯡꯗꯤ? ꯑꯩ ꯔꯣꯁꯀꯨꯃꯥꯔ꯫ ꯔꯣꯁꯀꯨꯃꯥꯔ꯫ ꯑꯣ, ꯑꯣꯖꯥ ꯀꯗꯥꯏꯗ ꯂꯩꯕꯤꯕ ꯁ꯭ꯀꯨꯜꯗꯣ? ꯑꯩ ꯀꯩꯅꯣ, ꯁꯒꯣꯜꯇꯣꯡꯕꯗ꯫ ꯑꯣ, ꯁꯒꯣꯜꯇꯣꯡꯕꯗ꯫ ꯑꯣꯀꯦ꯫ ꯀꯩ ꯁꯕꯖꯦꯛ ꯑꯣꯏꯕꯤꯔꯕꯅꯣ ꯑꯣꯖꯥꯅ? ꯑꯩ ꯐꯤꯖꯤꯛꯁꯅꯤ꯫ ꯑꯣ, ꯑꯩꯅ ꯕꯥꯏꯑꯣꯂꯣꯖꯤ ꯑꯣꯏꯕ꯫ ꯑꯣ꯫ ꯀꯨꯏꯔꯦ ꯑꯩ ꯆꯠꯄꯁꯦ, ꯅꯨꯡꯇꯤꯒꯤ ꯌꯨꯝꯗ ꯌꯦꯡꯉꯦ꯫ ꯑꯣ꯫ ꯑꯝꯇꯪꯗꯤ ꯎꯅꯒꯦꯅ꯫ ꯑꯗꯣ ꯉꯁꯤ ꯇꯟꯖꯥ ꯐꯪꯉꯦ꯫ ꯀꯨꯝꯊꯖꯔꯨ ꯍꯥꯏꯕ꯭ꯔꯥ ꯅꯠꯇ꯭ꯔꯒꯅ? ꯑꯦ, no thanks. ꯑꯣ, ꯑꯩ ꯆꯠꯂꯒꯦ ꯇꯧꯕ꯫ ꯅꯣ꯫ ꯍꯌꯦꯡꯗꯤ ꯂꯥꯛꯀꯅꯤꯅ? ꯍꯌꯦꯡꯗꯤ ꯂꯥꯛꯀꯅꯤ꯫ ꯊꯦꯡꯅꯔꯁꯨ ꯌꯥꯔꯦ꯫ ꯌꯥꯝ ꯅꯨꯡꯉꯥꯏꯔꯦ ꯑꯣꯖꯥ꯫ ꯑꯗꯨꯅ ꯑꯩꯒꯤ ꯁꯕꯁꯀ꯭ꯔꯥꯏꯕꯔ ꯑꯃꯀꯣ ꯊꯦꯡꯅꯔꯦ꯫ ꯑꯗꯨꯅ ꯉꯁꯤꯒꯤꯗꯤ ꯂꯣꯏꯔꯦ ꯁꯤꯗ꯫ ꯑꯗꯨꯅ ꯒꯥꯔꯤ ꯊꯧꯗꯣꯛꯐꯝꯁꯦ ꯑꯩ ꯕꯦꯔꯥ ꯀꯥꯗꯣꯔꯤ, ꯌꯥꯝ ꯅꯛꯁꯟꯅ ꯈꯥꯝꯃꯝꯃꯦ ꯃꯣꯏ ꯂꯣꯏꯅꯃꯛ꯫ ꯑꯗꯨꯅ ꯍꯌꯦꯡ ꯄꯨꯡ 10 ꯅꯪꯅꯕ ꯂꯥꯛꯑꯣꯅ ꯍꯥꯏꯔꯦ꯫ ꯑꯗꯨꯅ ꯍꯌꯦꯡ ꯄꯨꯡ 10 ꯅꯪꯅꯕ ꯑꯣꯏꯅ ꯆꯠꯄ ꯇꯥꯔꯦ꯫ ꯂꯥꯛꯑꯣ, ꯀꯩꯗꯧꯔꯒꯦ? ꯈꯪꯗꯦ, ꯀꯦꯃꯦꯔꯥꯒ ꯄꯨꯔꯛꯑꯣ ꯍꯥꯏꯅ ꯑꯩꯈꯣꯏ ꯕꯨꯙꯤꯅ꯫ ꯁꯔꯄ꯭ꯔꯥꯏꯖ ꯑꯃ ꯄꯤꯗꯣꯔꯤꯌꯦ, ꯈꯪꯗꯦ꯫ ꯑꯩꯈꯣꯏꯗꯤꯅ, ꯑꯩꯈꯣꯏ ꯕꯥꯅꯀꯣ, "ꯀꯦꯃꯦꯔꯥ ꯄꯨꯔ ꯂꯥꯛꯑꯣ, ꯁꯔꯄ꯭ꯔꯥꯏꯖ ꯄꯤꯒꯦ꯫" ꯁꯁꯤ? ꯇꯥꯕ꯭ꯔꯥ? ꯂꯥꯛꯑꯣꯅꯦ, ꯁꯔꯄ꯭ꯔꯥꯏꯖ ꯑꯃ ꯄꯤꯒꯦ ꯑꯩꯈꯣꯏꯗꯤꯅ꯫ ꯃꯊꯛꯇꯔꯣ? ꯑꯣ, ꯃꯥꯒꯤ ꯈꯪꯉꯦ, ꯃꯥꯒꯤ ꯁꯔꯄ꯭ꯔꯥꯏꯖ ꯑꯩ ꯈꯪꯉꯦ꯫ ꯗꯁꯕꯤꯟ ꯊꯥꯡꯗꯁꯦ ꯍꯥꯏ ꯌꯦꯡꯉꯨꯅꯦ꯫ ꯂꯥ! ꯗꯁꯕꯤꯟ ꯊꯥꯡꯗꯁꯦ ꯍꯥꯏ ꯌꯦꯡꯉꯨꯅꯤꯌꯦ꯫ ꯑꯣ, ꯗꯁꯕꯤꯟꯂꯣ? ꯀꯔꯤ ꯁꯔꯄ꯭ꯔꯥꯏꯖꯅꯣ? ꯀꯤꯗꯨꯝ ꯀꯤꯁꯜꯂꯛꯑꯦꯗ꯫ ꯑꯕꯨꯡ ꯂꯥꯛꯎꯅꯦ꯫ ꯄꯨꯄꯨꯒꯤ ꯁꯔꯄ꯭ꯔꯥꯏꯖꯁꯦ ꯀꯔꯤ ꯁꯔꯄ꯭ꯔꯥꯏꯖꯅꯣ ꯈꯪꯗ꯭ꯔꯦ꯫ ꯀꯩꯅꯣ ꯁꯨꯝ ꯁꯨꯝ ꯄꯨꯔꯤꯁꯤꯕꯣ? ꯍꯥ? ꯁꯤꯗ ꯀꯨꯞꯁꯤꯜꯂꯒ, ꯑꯁꯤꯗ ꯀꯨꯞꯁꯤꯜꯂ ꯊꯝꯃꯤꯁꯦ꯫ ꯀꯩꯅꯣ? ꯁꯤꯗ ꯀꯨꯞꯁꯤꯜꯂ ꯊꯝꯃꯤꯁꯦ꯫ ꯁꯤꯁꯦ? ꯃꯥꯅ ꯇꯨꯃꯤꯟꯅ ꯆꯦꯜꯂꯤ ꯌꯦꯡꯉꯨꯅꯦ꯫ ꯂꯥꯛꯑꯣ, ꯁꯤ ꯍꯥꯡꯗꯣꯛꯁꯤꯜꯂꯣ, ꯀꯔꯤ ꯁꯔꯄ꯭ꯔꯥꯏꯖꯅꯣ ꯈꯪꯗꯦ꯫ ꯁꯤꯔꯣ? ꯅꯠꯇꯦ, ꯁꯤꯁꯦ꯫ ꯁꯤꯁꯤꯔꯣ? ꯀꯩꯅꯣ? ꯀꯩꯅꯣ ꯃꯥꯏꯁꯤꯕꯣ? ꯐꯤꯜꯇꯔ ꯑꯦꯀ꯭ꯋꯥ꯫ ꯑꯦꯀ꯭ꯋꯥ꯫ ꯍꯥ? ꯑꯦꯀ꯭ꯋꯥ ꯑꯣꯏ ꯂꯩꯔꯝꯃꯦ꯫ ꯑꯦꯀ꯭ꯋꯥ ꯑꯣꯏꯔꯝꯒꯅꯤ꯫ ꯑꯗꯨ ꯐꯤꯗꯨꯝꯇ ꯂꯧꯊꯣꯛꯈꯣꯁꯦ꯫ ꯀꯩꯅꯣ? ꯌꯥꯔꯦ꯫ ꯀꯔꯤꯅꯣ? ꯑꯩꯅ ꯒꯥꯔꯤ ꯄ꯭ꯔꯦꯁꯔꯁꯦ ꯑꯩꯅ ꯅꯍꯥꯟꯗ ꯆꯦꯟꯒꯅꯣꯅ ꯍꯥꯏꯔꯝꯃꯦ ꯑꯩꯅ ꯅꯉꯣꯟꯗ꯫ ꯐꯠꯇ꯭ꯔꯣ ꯁꯦ? ꯇꯧꯔꯒꯦ ꯁꯦ꯫ ꯑꯩꯅ ꯁꯤ ꯒꯥꯔꯤ ꯆꯥꯝꯅꯕꯅꯦꯃꯤ꯫ ꯒꯥꯔꯤ ꯆꯥꯝꯕꯁꯦ꯫ ꯚꯦꯀꯨꯝꯅꯤꯗꯅ, ꯁꯤꯗꯤ ꯑꯩ ꯍꯥꯟꯅ ꯑꯣꯔꯗꯔ ꯇꯧꯈ꯭ꯔꯕꯅꯤ꯫ ꯚꯦꯀꯨꯝꯂꯣ ꯁꯤꯁꯦ? ꯚꯦꯀꯨꯝꯁꯨ ꯒꯥꯔꯤ ꯆꯥꯝꯅꯕ꯫ ꯒꯥꯔꯤ ꯆꯥꯝꯅꯕꯗꯣ꯫ ꯅꯍꯥꯟ ꯑꯩꯈꯣꯏ ꯕꯥꯅ ꯍꯥꯏꯔꯝꯃꯦ, ꯑꯩ ꯆꯦꯜꯂꯨꯅꯨꯗꯅ ꯍꯥꯏꯔꯝꯕꯅꯦꯕ꯫ ꯑꯩ ꯁꯦꯝꯕꯤꯔꯅꯤ ꯃꯩ꯫ ꯑꯣ, ꯃꯩ ꯁꯦꯝꯃꯦ? ꯍꯩꯄꯥꯜ ꯂꯩꯄꯥꯜ ꯂꯣꯏ ꯀꯥꯞꯄꯣꯏ꯫ ꯑꯣ, ꯁꯆꯤꯟ ꯌꯥꯝ ꯐꯔꯦ꯫ ꯐꯔꯦ, ꯌꯥꯝ ꯐꯔꯦ꯫ ꯑꯣꯀꯦ꯫ ꯑꯦꯛꯁꯇꯦꯟꯁꯟꯁꯦ ꯋꯥꯠꯂꯤꯕ꯫ ꯁꯤ ꯄꯛꯀꯥꯅꯦ, ꯑꯩꯅ ꯅꯩꯗꯧ ꯅꯩꯅꯔꯀꯥꯟꯗ꯫ ꯀꯅꯥꯝ ꯈꯪꯍꯜꯂꯣꯏꯌꯦꯗꯅ꯫ ꯂꯨꯄꯥ ꯀꯌꯥ ꯄꯤꯔꯤꯕ? 700ꯒ 300, 7,000꯫ 7,300꯫ ꯁꯤꯒꯤ ꯆꯞ ꯃꯥꯟꯅꯕ D5 ꯑꯃ ꯂꯩꯌꯦꯕ, 6,000꯫ ꯁꯤ ꯍꯧꯖꯤꯛ ꯀꯥꯞꯄꯗ ꯌꯥꯔꯕꯅꯤ꯫ ꯃꯩ ꯁꯦꯝꯗ꯭ꯔꯦꯕ ꯑꯩꯈꯣꯏꯗꯤꯅ꯫ ꯏꯁꯤꯡꯁꯨ ꯌꯥꯝ ꯂꯩꯔꯝꯃꯦ꯫ ꯑꯗꯨ ꯃꯩ ꯁꯦꯝꯗ꯭ꯔꯤꯌꯦ, ꯃꯩ ꯁꯦꯝꯗ꯭ꯔꯤꯌꯦ꯫ ꯁꯤ ꯀꯥꯞꯄꯗ꯫ ꯕꯦꯕꯤ, ꯕꯥꯆꯧꯒꯤ ꯒꯤꯐ ꯄꯤꯈ꯭ꯔꯦ, ꯅꯪꯒꯤꯗꯤ ꯄꯤꯗ꯭ꯔꯦ, ꯀꯃꯥꯏꯅ ꯇꯧꯅꯤ? ꯕꯥꯆꯧꯒꯤ ꯒꯤꯐꯅꯤ ꯍꯥꯏꯁꯦ꯫ ꯑꯕꯨꯡꯉꯣ, ꯁꯤꯗꯤ ꯑꯩꯒꯤꯅꯦ, ꯑꯕꯨꯡꯉꯣ, ꯊꯥꯡꯖꯜꯂꯁꯤ꯫ ꯁꯤꯒꯤ ꯀꯥꯟꯅꯕ ꯑꯃꯅꯅꯦ, ꯑꯩꯈꯣꯏꯅ ꯌꯨꯝ ꯁꯥꯀꯥꯟꯗ ꯏꯁꯤꯡ ꯍꯨꯟꯕꯒꯤꯗꯣ, ꯍꯨꯜꯂꯔꯣꯏ, ꯑꯁꯤꯗꯤ ꯁꯤ ꯂꯣꯏ ꯑꯣ, ꯀꯥꯞꯄ ꯌꯥꯔꯦꯕ꯫ ꯁꯤꯅ ꯏꯁꯤꯡ ꯁꯣꯜꯂꯀꯥꯟꯗ ꯃꯔꯤꯅꯦꯕ꯫ ꯁꯤ ꯂꯨꯄꯥ 325ꯒꯤꯅꯦ꯫ ꯁꯤ ꯃꯥꯏꯀ꯭ꯔꯣ ꯐꯥꯏꯕꯔ ꯀꯩꯅꯣꯗꯨꯅꯦꯕ꯫ ꯁꯤꯅ ꯖꯔ ꯇꯧꯔꯒ ꯂꯣꯏ ꯏꯁꯤꯡꯁꯦ ꯈꯔ ꯈꯔ ꯆꯨꯞꯈꯤꯅꯦꯕ꯫ ꯀꯅꯥꯝꯇ ꯈꯪꯍꯧꯗ꯭ꯔꯦꯅꯦ ꯁꯤꯗꯤ꯫ ꯑꯗꯨ ꯅꯠꯇꯦ꯫ ꯁꯤ ꯆꯦꯟꯕ꯫ ꯁꯤꯗꯤ ꯑꯩꯈꯣꯏ ꯕꯥ꯫ ꯅꯠꯇꯦ, ꯁꯤꯗꯤ ꯃꯆꯤꯟꯅꯦ꯫ ꯑꯩ ꯍꯌꯦꯡ ꯐꯖꯅ ꯑꯗꯨꯅ ꯒꯥꯔꯤ ꯆꯥꯝꯕ ꯌꯥꯔꯦ ꯌꯥꯝ ꯐꯖꯅ ꯀꯣ꯫ ꯂꯩꯁꯨ ꯆꯥꯏꯕ ꯌꯥꯔꯦ ꯑꯩꯈꯣꯏ ꯕꯥ꯫ ꯂꯩ ꯅꯨꯡ ꯂꯣꯏ ꯆꯥꯏ ꯌꯥꯔꯦ꯫ ꯌꯥꯝ ꯐꯔꯦ꯫ ꯁꯤꯗꯤ ꯏꯔꯨꯖ ꯌꯥꯔꯅꯤ, ꯀꯃꯥꯏꯅ ꯇꯧꯅꯤ? ꯁꯤꯗ ꯑꯩꯈꯣꯏꯒꯤ ꯐꯠꯇ, ꯑꯁ, ꯉꯁꯥꯏ ꯏꯁꯪꯒꯁꯦ, ꯏꯁꯪ ꯁꯤꯅꯕ ꯇꯧꯔꯦ, ꯃꯊꯧ ꯂꯩꯇ꯭ꯔꯦ ꯁꯤꯅ꯫ ꯂꯣꯏꯅꯃꯛ ꯀꯥꯞꯄ ꯌꯦꯡ ꯅꯍꯥꯟ꯫ ꯂꯣꯏ ꯀꯥꯞꯄ꯫ ꯕꯕꯥꯒꯤꯗꯣ ꯃꯗꯨꯁꯨ ꯂꯣꯏꯅꯃꯛ ꯀꯥꯞꯄꯦ꯫ ꯂꯣꯏꯅꯃꯛ ꯀꯥꯞꯄ ꯌꯦꯡ ꯃꯥꯒꯤ ꯄ꯭ꯔꯦꯁꯔꯗꯨꯅ ꯑꯗꯨꯝ꯫ ꯁꯨꯃꯥꯡꯒꯨꯝꯕ꯫ ꯑꯗꯨ ꯁꯤꯗ ꯊꯝꯃꯒ ꯗꯣ ꯂꯥꯎꯅ ꯑꯩ ꯏꯁꯤꯡꯁꯤꯃ ꯊꯜꯍꯜꯂꯕꯅꯤ꯫ ꯑꯗꯨꯝ ꯁꯤꯗ ꯖꯔ ꯀꯥꯔ ꯌꯥꯔꯦ, ꯑꯩ ꯍꯟꯗꯛ ꯁꯟꯗꯦꯗ ꯐꯖꯅ ꯑꯃꯨꯛ ꯆꯥꯝꯊꯣꯛꯑꯒꯦ ꯀꯥꯟꯗ꯫ ꯑꯣ, ꯁꯤꯗꯤ ꯒꯥꯔꯤ ꯆꯥꯝꯅꯕꯅꯦ꯫ ꯒꯥꯔꯤ ꯆꯥꯝꯕ, ꯏꯁꯤꯡ ꯆꯣꯠꯂꯀꯥꯟꯗ ꯇꯩꯊꯣꯛꯈꯤꯅꯕꯅꯦ꯫ Okay, okay. ꯂꯣꯏ ꯁꯨꯏ꯫ ꯂꯣꯏ ꯁꯨꯏ꯫ ꯑꯗ ꯆꯥꯛꯈꯨꯝꯗꯁꯨ ꯌꯥꯏꯑꯕ꯫ ꯆꯥꯛꯈꯨꯝꯗꯁꯨ ꯂꯣꯏ ꯌꯥꯏꯑꯕ꯫ ꯃꯥꯏꯁꯤꯕꯨ ꯊꯥꯎ ꯌꯥꯎꯕ꯭ꯔꯣ ꯁꯤꯁꯦ ꯃꯁꯥꯒꯤ ꯑꯣꯏꯅ? ꯅꯠꯇꯦ, ꯁꯤꯗꯤ ꯄ꯭ꯔꯦꯁꯔꯒꯤꯅꯦ꯫ ꯄ꯭ꯔꯦꯁꯔꯒꯤ ꯏꯟꯗꯤꯀꯦꯇꯔꯅꯦ꯫ ꯏꯟꯗꯤꯀꯦꯇꯔꯅꯦꯕ꯫ ꯁꯤꯒꯤꯁꯦ 100 ꯇꯨ 120 ꯕꯥꯔꯅꯦꯕ꯫ ꯚꯥꯞ ꯇꯥꯕ? ꯁꯤ ꯑꯄꯤꯛꯄ ꯍꯥꯏꯗꯤ ꯕꯥꯔꯗꯨ ꯄꯤꯛꯑꯒꯗꯤ ꯄ꯭ꯔꯦꯁꯔ ꯀꯟꯗꯦꯕ꯫ ꯑꯗꯨ ꯁꯤꯒꯤꯁꯤꯅ ꯐꯕ ꯑꯃꯅ 100% ꯁꯤꯁꯤꯅꯦꯕꯀꯣ꯫ ꯀꯣꯄꯔ ꯃꯣꯇꯔꯅꯦꯕ꯫ ꯈꯪꯗꯦ, ꯑꯩ ꯍꯔꯥꯎꯔꯦ꯫ ꯑꯗ ꯑꯩꯅ ꯃꯁꯤ ꯅꯣꯏꯒꯤꯁꯨ ꯆꯦꯟꯅꯔꯦ꯫ ꯂꯩꯔꯦ, ꯑꯗꯨ ꯄꯥꯏꯕ ꯀꯩꯒ ꯄꯨꯂꯞꯅ? ꯂꯨꯄꯥ 700 ꯃꯥꯡꯉꯦ꯫ ꯅꯠꯇꯦ, ꯑꯗꯨꯅ ꯑꯩꯅ ꯃꯁꯤꯗ ꯃꯩ ꯁꯦꯝꯒꯦꯅ ꯔꯥꯍꯨꯜ ꯍꯣꯏꯗ ꯑꯩ ꯍꯪꯉꯝꯃꯕꯅꯦ, ꯋꯥꯌꯔ ꯑꯦꯛꯁꯇꯦꯟꯁꯟ ꯀꯣꯔꯗ ꯇꯧꯒꯦ, ꯅꯝꯃ ꯀꯥꯟꯗ ꯇꯧꯀꯥꯟꯗ ꯅꯪ ꯑꯗꯨꯗꯤ ꯁ꯭ꯋꯥꯏꯗ ꯇꯨꯂꯨ ꯄꯥꯜꯂꯒ ꯌꯥꯔꯦꯅꯦꯀꯣ꯫ ꯇꯨꯂꯨ ꯄꯥꯜꯂꯣꯏ꯫ ꯁꯤ ꯑꯗꯨꯝ ꯄꯥꯜꯂꯗꯧꯅꯦ꯫ ꯑꯗꯨꯅꯦ ꯍꯥꯏꯁꯦ, ꯁꯤ ꯄꯥꯜꯂꯒ ꯇꯧꯗꯣꯏꯅꯦꯕ꯫ ꯑꯗꯨꯅꯦ, ꯁꯤꯗ ꯁꯤ ꯃꯊꯛꯇ ꯊꯝꯃꯅꯦꯕ꯫ ꯁꯤꯗ ꯕꯣꯛꯁꯁꯦ ꯍꯥꯞꯄꯝ ꯊꯝꯃꯅꯦꯕ꯫ ꯒꯥꯔꯤ ꯆꯥꯝꯃ ꯃꯇꯝꯗ ꯄꯨꯊꯣꯔꯒ ꯆꯥꯝꯕ ꯃꯇꯝꯗ ꯁꯤꯗ ꯑꯩ ꯃꯩ ꯀꯅꯦꯛꯁꯟ ꯄꯤꯈꯤꯒꯦꯕ꯫ ꯃꯔꯝꯗꯤ ꯁꯤꯒꯤ ꯍꯣꯁ ꯄꯥꯏꯞꯁꯦ ꯇꯦꯜꯂꯦꯕ꯫ ꯐꯨꯠ 26ꯀꯨꯝꯕꯗꯤ ꯁꯥꯡꯉꯦꯕ꯫ 8 ꯃꯤꯇꯔꯅꯦꯕ꯫ ꯑꯗꯣ ꯁꯤꯒꯤ ꯑꯦꯛꯁꯇꯦꯟꯁꯟꯁꯨ ꯑꯃꯨꯛ ꯂꯩꯌꯦꯕ꯫ ꯑꯣ, ꯂꯩꯌꯦꯕ꯫ ꯑꯣꯀꯦ꯫ ꯑꯃꯨꯛ ꯁꯝꯅꯔꯒ ꯑꯣꯀꯦ꯫ ꯁꯥꯡꯅ ꯄꯨꯒꯦ ꯌꯥꯏ ꯍꯥꯏꯕ꯫ ꯁꯤ ꯐꯔꯦꯅꯦ, ꯑꯁ, ꯌꯥꯝ ꯐꯔꯦ꯫ ꯁꯤ ꯀꯥꯟꯅꯕ ꯄꯣꯠ ꯑꯩꯈꯣꯏ ꯕꯥ ꯁꯤ ꯇꯨꯃꯤꯟꯅ ꯊꯥꯗꯕ ꯍꯌꯦꯡ ꯁꯥ ꯂꯣꯏꯔꯒ ꯆꯥꯏꯅꯕꯒꯤꯗꯤ ꯑꯩꯈꯣꯏ ꯕꯥ, ꯂꯩ꯫ ꯌꯨꯝ ꯁꯥꯗ꯭ꯔꯣꯕꯅꯦ ꯃꯊꯛ꯫ ꯑꯩꯈꯣꯏ ꯕꯥ ꯁꯤ ꯂꯩ ꯂꯩꯔꯝꯃꯦ꯫ ꯅꯍꯥꯟ ꯃꯥꯅꯗꯤ ꯍꯥꯏꯕ ꯑꯩꯉꯣꯟꯗꯕꯀꯣ, ꯑꯩꯅ "ꯑꯁ, ꯂꯩꯔꯨꯅꯨꯗ, ꯀ꯭ꯋꯥꯀꯩꯊꯦꯜ ꯑꯗꯨꯝ ꯋꯥꯏ ꯋꯥꯏ ꯇꯧꯔ ꯂꯣꯏꯔꯦ, ꯇꯣꯏꯅ ꯁꯤꯖꯤꯟꯅꯗꯕꯁꯤꯕꯨꯅ" ꯍꯥꯏꯔꯝꯕꯅꯦꯕ꯫ ꯑꯗꯣ ꯃꯥꯗꯤ ꯆꯦꯜꯂꯒ ꯂꯩ ꯂꯩꯔꯝꯃꯦ ꯑꯩꯈꯣꯏ ꯕꯥꯅ꯫ ꯀ꯭ꯋꯥꯀꯩꯊꯦꯜ ꯇꯥꯟꯅ ꯆꯠꯂꯤꯗꯅ, ꯅꯨꯡꯉꯥꯏꯇꯦꯕ꯫ ꯑꯗꯣ ꯏꯁꯥꯅ, ꯑꯗꯣ ꯑꯩꯅ 30 ꯗꯤꯒ꯭ꯔꯤꯒꯤ, 90 ꯗꯤꯒ꯭ꯔꯤꯒꯤ ꯂꯩꯌꯦꯕ꯫ ꯑꯗꯨꯃ, ꯔꯣꯗ ꯁꯨꯛ ꯁꯥꯡꯕ ꯑꯃ ꯁꯝꯖꯜꯂꯒ꯫ ꯑꯦꯛꯁꯇꯦꯟꯁꯟ꯫ ꯑꯦꯛꯁꯇꯦꯟꯁꯟ꯫ ꯑꯣ, ꯁꯤ ꯑꯗꯨꯝ ꯑꯦꯛꯁꯇꯦꯟ ꯇꯧꯒꯗꯕ? ꯁꯤꯗ ꯑꯗꯨꯝ꯫ ꯑꯣ, ꯌꯥꯏ, ꯑꯗꯨ ꯇꯥꯔꯗꯤ ꯌꯥꯔꯦ꯫ ꯁꯤꯗ ꯑꯦꯛꯁꯇꯦꯟ ꯇꯧꯗꯧꯕ꯫ ꯑꯇꯩ ꯒꯥꯔꯤ ꯃꯤ ꯈꯠꯅꯔꯒ ꯁꯤ ꯃꯦꯜꯂꯒ ꯅꯣꯡꯃꯩ ꯃꯥꯜꯂꯦ꯫ ꯁꯤꯁꯤ ꯂꯣꯛ ꯌꯥꯎꯕꯅꯦꯕ ꯁꯤ꯫ ꯅꯪꯗꯤ ꯄꯩꯁꯥ ꯌꯥꯝ ꯄꯥꯏ ꯃꯤꯖꯥꯠꯅꯤ ꯑꯗꯨꯗꯤ꯫ ꯁꯤ ꯂꯣꯛ ꯑꯣꯏꯔꯦ꯫ ꯍꯦꯛꯇ ꯅꯩꯅꯔꯒ ꯃꯌꯥꯝ ꯃꯥꯅꯤꯅꯦ꯫ ꯅꯩꯅꯔꯒ ꯁꯤꯁꯤꯅꯦ ꯑꯥꯏꯃꯦꯛꯁ ꯀꯣ, D7꯫ IMAX ꯍꯥꯏꯁꯦ ꯒꯨꯖꯔꯥꯠꯀꯤꯅꯦ ꯍꯥꯏꯕ꯫ ꯒꯨꯖꯔꯥꯠꯀꯤ ꯁꯛꯇꯤ ꯀꯩꯅꯣꯅ ꯁꯥꯕ ꯄꯣꯠꯅꯦ꯫ ꯁꯤ ꯌꯥꯝ ꯔꯤꯀꯣꯃꯦꯟ ꯇꯧꯋꯦꯕ꯫ ꯃꯣꯠꯅ ꯃꯣꯠꯅ ꯇꯣꯡꯕ, ꯅꯣꯏꯁꯨ ꯇꯥꯏꯃꯤꯡ ꯎꯕꯗꯁꯨ ꯅꯨꯡꯉꯥꯏꯖꯗꯦꯕ ꯑꯩꯅ꯫ ꯑꯩꯅ ꯁꯨꯝ ꯐꯔꯛ ꯇꯥꯗꯅ ꯇꯧꯗꯕꯩ ꯋꯥꯅꯦꯕ꯫ ꯑꯩꯅ ꯁꯨꯝ ꯂꯦꯞꯅꯤꯡꯕ꯫ ꯑꯗꯣ ꯍꯥꯏ ꯐꯔꯦ, ꯐꯔꯦ꯫ ꯅꯪ ꯉꯁꯥꯏꯁꯨ ꯑꯉꯥꯡ ꯂꯧꯆꯩꯗꯣ ꯗꯤꯁꯃꯥ ꯗꯤꯂꯥꯁꯀꯤ ꯒꯥꯔꯤꯗꯣ ꯃꯅꯨꯡ ꯗꯥꯁꯕꯣꯔꯗ ꯊꯤ ꯃꯣꯠꯄꯅꯦ꯫ ꯃꯣꯠꯈ꯭ꯔꯦ꯫ ꯈꯨꯃꯣꯠꯇꯤ ꯅꯍꯥꯟ ꯑꯩꯅ ꯊꯧꯔꯨꯕꯗꯣ꯫ ꯑꯗꯨꯗꯤ ꯁꯤꯅ ꯃꯈꯥ ꯆꯥꯕ ꯃꯁꯥ ꯅꯥꯜꯂꯦ꯫ ꯃꯗꯨ ꯃꯣꯠꯂꯗꯤ ꯕꯤꯠ ꯂꯩꯔꯣꯏꯕ꯫ ꯑꯗꯨꯅ ꯑꯩꯅ ꯑꯍꯣꯡꯕ 3500ꯃꯨꯛ ꯄꯤꯕ ꯑꯃ ꯂꯩꯌꯦꯕ꯫ Vacuum cleaner. ꯒꯨꯔꯣ ꯍꯥꯏꯅ ꯑꯃ ꯂꯩꯈꯤꯅꯤ꯫ ꯂꯩꯔꯨꯒꯤꯅꯨ꯫ ꯂꯩꯈꯤꯅꯤ꯫ ꯂꯩꯔꯨꯒꯤꯅꯨ, ꯌꯥꯔꯦ, ꯁꯦ, ꯌꯥꯔꯦ, ꯂꯥꯛꯑꯣ, ꯁꯤ ꯍꯥꯞꯆꯤꯜꯂꯁꯤ, ꯂꯥꯛꯑꯣ, ꯁꯦ, ꯅꯪ ꯑꯦꯃꯦꯖꯣꯟ ꯄꯥꯏ ꯌꯥꯗ꯭ꯔꯦ ꯅꯪ꯫ ꯀꯥꯟꯅ ꯀꯥꯟꯅꯕ ꯃꯌꯥꯝ ꯑꯩ ꯂꯣꯏ ꯐꯔꯤꯅꯤ꯫ ꯁꯦ, ꯑꯩ ꯊꯥꯡꯒꯠꯀꯦꯁꯦ꯫ ꯑꯩ ꯆꯨꯝꯕ꯭ꯔꯥ? ꯍꯔꯥꯎꯔꯦ, ꯅꯣꯏꯒꯤꯗꯤ ꯈꯪꯗꯦ, ꯅꯣꯏ ꯒꯥꯔꯤꯒꯤ ꯈꯪꯗꯦ, ꯑꯩ ꯂꯩꯗ꯭ꯔꯦ, ꯑꯩ ꯍꯔꯥꯎꯔꯦ꯫ ꯑꯗꯨ ꯑꯩꯅ ꯃꯁꯤ, ꯃꯥꯒꯤꯁꯨ ꯂꯩ ꯆꯥꯏꯁꯨ ꯌꯥꯏ꯫ ꯅꯨꯡꯇꯤꯒꯤ ꯑꯩ ꯏꯁꯤꯡ ꯍꯣꯟ ꯉꯝꯗ꯭ꯔꯦ꯫ ꯑꯁ, ꯅꯨꯡꯉꯥꯏꯈ꯭ꯔꯖꯥꯠꯅꯤ ꯃꯣꯏ ꯇꯧꯔꯤꯁꯦ꯫ ꯑꯗꯨꯏꯗꯤ ꯑꯩ ꯌꯥꯎꯗ꯭ꯔꯁꯨ ꯑꯗꯨꯝ ꯆꯥꯏꯕꯤꯔꯝ ꯌꯥꯕꯅꯦ꯫ ꯌꯥꯔꯦ꯫ ꯅꯪꯅ ꯃꯥꯒꯤ ꯃꯊꯧ ꯑꯃ ꯑꯩ ꯃꯊꯧ ꯑꯃ ꯍꯥꯞꯄꯗꯣ꯫ ꯌꯦꯟ ꯂꯣꯏꯅꯦꯅ ꯇꯧꯕꯗꯣ, ꯌꯦꯟꯗꯣ ꯃꯥꯏ ꯃꯊꯧ ꯑꯣꯏꯗꯅ ꯋꯥꯔꯦ ꯇꯧꯊꯣꯛꯑꯦ ꯍꯥꯏꯁꯦ ꯏꯁꯤꯡ꯫ ꯑꯦ, ꯌꯦꯟꯗꯤ ꯋꯥꯏꯍꯦ, ꯌꯦꯟꯗꯤ ꯋꯥꯏ, ꯂꯣꯏꯔꯦ꯫ ꯑꯗꯨꯅ ꯌꯥꯝ ꯐꯔꯦꯀꯣ, ꯁꯤ ꯒꯥꯔꯤ ꯅꯨꯡ ꯆꯥꯝꯕ ꯌꯥꯔꯦ, ꯂꯩ ꯅꯨꯡ ꯆꯥꯏꯔꯅꯤ꯫ ꯑꯗꯨꯅ ꯌꯥꯝꯅ ꯐꯔꯦ ꯀꯣ꯫ ꯑꯩꯈꯣꯏ ꯕꯥꯅ ꯁꯤ ꯂꯩꯁꯤꯗꯨꯅ ꯑꯊꯨꯕꯤꯗ ꯑꯩ ꯒꯥꯔꯤ ꯑꯃꯨꯛ ꯆꯥꯝꯃꯒꯦ꯫ ꯑꯗꯨꯅ ꯃꯌꯥꯝ, ꯑꯩ ꯉꯁꯤ ꯕ꯭ꯂꯣꯒꯁꯤ ꯃꯇꯥꯡꯗ ꯂꯣꯏꯁꯤꯟꯖꯔꯒꯦ꯫ ꯑꯩꯒꯤ ꯕ꯭ꯂꯣꯒꯁꯤ ꯄꯥꯝꯕ ꯊꯣꯛꯑꯒꯗꯤ ꯂꯥꯏꯛ ꯇꯧꯕꯤꯔꯝꯃꯣ, ꯁꯤꯌꯔ ꯇꯧꯕꯤꯌꯣ, ꯑꯅꯧꯕ ꯚ꯭ꯌꯨꯋꯔꯁ ꯑꯣꯏꯕꯤꯔꯒꯅ ꯁꯕꯁꯀ꯭ꯔꯥꯏꯕ ꯇꯧꯕꯤꯔꯝꯃꯣꯀꯣ꯫ ꯅꯨꯡꯁꯤ ꯆꯥꯟꯅ ꯐꯖꯅ ꯂꯩꯕꯤꯌꯣ꯫ So please be safe and be healthy. Bye bye. Good night.